ꯍꯥꯎꯕꯖꯥꯠꯂꯣ? ꯃꯌꯥꯝ ꯈꯪꯉꯗꯤ ꯍꯥꯏꯕꯤꯔꯛꯑꯣ꯫ ꯁꯤꯁꯦ ꯆꯥꯗꯤ ꯌꯥꯝ ꯆꯥꯅꯤꯡꯉꯦ, ꯑꯗꯨ ꯆꯥꯕꯗꯤ ꯇꯜꯂꯦ, ꯄꯥꯏꯕꯐꯥꯎ ꯇꯜꯂꯦ꯫ ꯑꯁꯦꯡꯕꯩꯗꯤ ꯌꯥꯝ ꯄꯥꯜꯂꯦ ꯁꯤꯗ꯫ ꯑꯗꯨꯒ ꯆꯤꯡꯗꯣꯜ ꯑꯁꯤꯗ ꯄꯥꯛ ꯁꯟꯅ ꯂꯩꯔꯤꯕ ꯁ꯭ꯋꯤꯃꯤꯡ ꯄꯨꯜ, ꯏꯔꯣꯏꯕ ꯌꯥꯔꯗꯕ ꯁ꯭ꯋꯤꯃꯤꯡ ꯄꯨꯜ ꯑꯃꯁꯨ ꯂꯩꯔꯝꯃꯤ ꯆꯤꯡꯗꯣꯟ ꯑꯁꯤꯗ꯫ ꯊꯥꯡꯖꯤꯡ ꯆꯤꯡꯒꯤ ꯃꯇꯣꯟ ꯑꯁꯤꯗ ꯁ꯭ꯋꯤꯃꯤꯡ ꯄꯨꯜ ꯑꯃꯁꯨ ꯂꯩꯔꯝꯃꯤ꯫ ꯆꯨꯞ ꯂꯥꯎꯅ ꯏꯔꯣꯏꯕ ꯌꯥꯔꯅꯤ ꯁꯤ ꯁ꯭ꯋꯤꯃꯤꯡ ꯄꯨꯜ꯫ ꯐꯖꯕ ꯃꯐꯝ ꯊꯤꯕꯗ, ꯐꯖꯕ ꯃꯐꯝ ꯀꯣꯏꯊꯤ ꯊꯤꯕꯗ ꯐꯖꯕꯒꯤ ꯐꯖꯕ ꯉꯥꯛꯇ ꯉꯥꯏꯔꯕ ꯃꯐꯝ ꯑꯃꯁꯨ ꯊꯦꯡꯅꯔꯦ꯫ ꯍꯧꯖꯤꯛ ꯊꯥꯡꯖꯤꯡ ꯆꯤꯡꯒꯤ ꯔꯦꯟꯖꯇ ꯃꯌꯥꯝꯁꯤ ꯍꯧꯖꯤꯛ ꯃꯣꯕꯥꯏꯜ ꯐꯣꯟꯒꯤ ꯀꯦꯃꯦꯔꯥ ꯄꯥꯏꯔꯒ ꯊꯥꯡꯒꯠꯅꯔꯤ ꯃꯌꯥꯝ ꯑꯁꯤꯒꯤ ꯚ꯭ꯌꯨꯁꯦ, ꯁꯣꯝ ꯅꯥꯀꯟꯒꯤ ꯚ꯭ꯌꯨ ꯐꯖꯕꯁꯤꯅꯤ꯫ ꯃꯈꯥꯗ ꯄꯥꯛꯅ ꯁꯟꯅ ꯎꯔꯤ ꯂꯣꯛꯇꯥꯛ ꯄꯥꯠ, ꯁꯦꯟꯗ꯭ꯔꯥꯒꯤ ꯆꯤꯡ, ꯊꯥꯡꯒꯒꯤ ꯆꯤꯡ, ꯀꯔꯥꯡꯒꯤ ꯆꯤꯡ, ꯑꯗꯨꯒ ꯆꯨꯔꯆꯥꯟꯄꯨꯔ ꯁꯥꯏꯠ ꯄꯥꯛ ꯁꯟꯅ ꯃꯨꯜꯂꯕ, ꯍꯧꯖꯤꯛ ꯍꯧꯖꯤꯛ ꯐꯧ ꯃꯨꯜꯂꯕ ꯂꯧꯕꯨꯛ ꯑꯄꯥꯛꯄ, ꯐꯖꯕꯒꯤ ꯐꯖꯕ ꯉꯥꯛꯇ ꯉꯥꯏꯔꯦ꯫ ꯑꯇꯤꯌꯥꯒ ꯁꯝꯅꯔꯕ ꯑꯗꯨꯝꯕ ꯃꯐꯝꯅꯤ꯫ ꯊꯥꯡꯖꯤꯡ ꯆꯤꯡꯒꯤ ꯔꯦꯟꯖꯇ ꯃꯌꯥꯝ ꯐꯖꯕꯁꯤꯗ ꯄꯨꯡꯉꯥꯎ ꯉꯥꯎꯔꯒ ꯍꯧꯖꯤꯛ ꯂꯩꯔꯤ꯫ ꯅꯣꯡꯁꯨ ꯈꯔ ꯈꯔ ꯃꯪꯂꯤ ꯃꯪꯂꯤ ꯇꯧꯔꯤ꯫ ꯅꯣꯡꯁꯦ ꯀꯟꯅ ꯀꯟꯅ ꯄꯥꯏꯕ ꯅꯣꯡꯅꯤ, ꯑꯗꯨꯅ ꯉꯥꯏꯍꯥꯛꯀꯤ ꯃꯅꯨꯡꯗ ꯑꯗꯨꯝ ꯁ꯭ꯋꯥꯏ ꯁ꯭ꯋꯥꯏ ꯄꯥꯏꯊꯣꯛꯈꯤꯗꯧꯔꯕ ꯅꯣꯡ ꯉꯥꯛꯇꯅꯤ꯫ ꯕꯣꯟ ꯕꯣꯟ ꯂꯥꯎꯕ ꯅꯥꯄꯤ ꯍꯧꯕ ꯃꯐꯝꯅꯤ꯫ ꯑꯣꯟ ꯊꯣꯏꯔꯒ ꯁꯥꯟꯅꯕ, ꯀꯟꯅ ꯆꯣꯡꯉꯒ ꯐꯟ ꯂꯥꯎ ꯆꯣꯡꯊ ꯌꯥꯕ ꯃꯐꯝ ꯑꯗꯨꯝꯕ ꯑꯣꯏꯔꯦ꯫ ꯁꯣꯝ ꯅꯥꯀꯟꯁꯤꯅ ꯆꯞ ꯉꯝꯕ ꯁꯔꯨꯛ꯫ ꯄ꯭ꯂꯦꯟ ꯊꯤꯕꯗ ꯐꯖ ꯐꯖꯕ ꯃꯐꯝ ꯑꯃ, ꯃꯐꯝ ꯀꯌꯥ ꯑꯃ ꯐꯪꯉꯦ꯫ ꯁꯤꯒꯤ ꯚ꯭ꯌꯨꯁꯦ ꯌꯦꯡꯉꯝꯗꯅ ꯍꯟꯕꯗꯨꯗꯤ ꯉꯝꯗ꯭ꯔꯕꯅꯤꯅ, ꯚ꯭ꯌꯨꯁꯦ ꯐꯖ ꯐꯖꯕ ꯚ꯭ꯌꯨ ꯆꯤꯡ ꯑꯋꯥꯡꯕꯁꯤꯗꯒꯤ ꯌꯦꯡꯕ ꯀꯥꯟꯗ ꯍꯦꯛꯇ ꯐꯖꯒꯗꯕ ꯃꯐꯝ ꯑꯁꯦ ꯍꯦꯛꯇ ꯊꯣꯛꯂꯛꯑꯦ꯫ ꯑꯗꯨꯅ ꯁꯨꯃꯥꯏꯅ ꯐꯖꯕꯁꯦ ꯌꯦꯡꯉꯤꯀꯥꯟꯗ ꯇꯥꯏꯃꯤꯡꯁꯤꯗ ꯆꯠꯄꯗ ꯌꯥꯎꯕꯤꯕ ꯑꯩꯈꯣꯏ ꯕ꯭ꯔꯣ, ꯑꯁ, ꯎꯗ꯭ꯔꯦꯅꯦ ꯇꯧꯔꯤꯁꯦ, ꯃꯊꯛꯇ ꯅꯝꯈꯠꯄꯅꯤꯅꯦ꯫ ꯕ꯭ꯔꯣꯅ ꯇꯨꯄꯤ ꯎꯞꯄ ꯕ꯭ꯔꯣꯅ ꯃꯁꯛ꯫ ꯃꯥꯅ ꯁꯤ ꯑꯆꯥꯄꯣꯠ ꯃꯌꯥꯝꯁꯦ ꯃꯌꯥꯝꯒꯤ ꯑꯃꯨꯛ ꯌꯦꯜꯂꯛꯏꯅꯦ, ꯑꯗꯨꯅ ꯂꯐꯣꯏ ꯑꯃ ꯂꯧꯔꯒꯦ꯫ Thank you, brother. ꯁꯤꯗ ꯀꯩꯅꯣꯝꯒ ꯂꯩꯔꯁꯦ, ꯏꯁꯤꯡꯒ ꯂꯧꯔꯦ꯫ ꯊꯕꯤꯁꯨ ꯑꯃꯨꯛ ꯄꯤꯕꯤꯔꯦ꯫ ꯕ꯭ꯔꯗꯔ, ꯑꯩꯈꯣꯏ ꯍꯥꯏꯗꯣꯛꯑꯒꯦ, ꯇꯣꯀꯟꯗꯣ ꯄꯤꯔꯝꯃꯒꯦ꯫ ꯌꯥꯏ, ꯌꯥꯏ꯫ ꯑꯜꯕꯥꯅ ꯂꯨꯆꯤꯡꯉꯗꯤ ꯌꯥꯔꯦ꯫ ꯀꯃꯥꯏꯅ ꯇꯧꯒꯦ ꯍꯥꯏꯔꯣ꯫ ꯈꯨꯅꯨꯡꯉꯥꯏ ꯑꯃ꯫ ꯌꯥꯝ ꯅꯨꯡꯉꯥꯏꯌꯦ꯫ ꯌꯥꯝ ꯊꯤ ꯅꯨꯡꯉꯥꯏ꯫ ꯑꯦꯛꯁꯄ꯭ꯂꯣꯔꯤꯡ ꯃꯅꯤꯄꯨꯔꯒꯤ ꯆꯦꯅꯦꯜꯁꯤꯕꯨ ꯂꯥꯏꯛ ꯇꯧꯕꯤꯌꯨ ꯑꯃꯗꯤ ꯁꯕꯁꯀ꯭ꯔꯥꯏꯕ ꯇꯧꯕꯤꯌꯨ꯫ ꯁꯤ ꯆꯤꯡꯗꯣꯟꯁꯦ ꯚ꯭ꯌꯨ ꯌꯥꯝ ꯐꯖꯩꯌꯦ꯫ ꯃꯐꯝ ꯌꯥꯝ ꯐꯖꯔꯦ꯫ ꯌꯥꯝ ꯅꯨꯡꯉꯥꯏ꯫ Thank you. ꯑꯦꯛꯁꯄ꯭ꯂꯣꯔꯤꯡ ꯃꯅꯤꯄꯨꯔꯅ ꯆꯠꯄ ꯈꯨꯗꯤꯡꯃꯛ ꯁꯨꯝꯕ ꯀꯣꯛꯃꯨꯛ ꯍꯦꯟꯅ ꯋꯥꯡꯕ, ꯀꯣꯛꯃꯨꯛ ꯌꯧꯕ ꯄꯥꯝꯕꯤꯁꯤꯡꯁꯤ, ꯄꯥꯝꯕꯤ ꯁꯤꯡꯅꯥꯡꯁꯤꯡꯁꯤꯒꯤ ꯃꯔꯛꯇ ꯆꯪꯁꯤꯟꯕ ꯉꯥꯛꯇ ꯑꯣꯏꯅ ꯇꯧꯏ꯫ ꯑꯦꯛꯁꯄ꯭ꯂꯣꯔꯤꯡ ꯃꯅꯤꯄꯨꯔꯅ ꯆꯠꯄ ꯃꯐꯝ ꯈꯨꯗꯤꯡꯃꯛ, ꯖꯨꯒꯣꯗ ꯆꯠꯂꯦ, ꯂꯦꯞꯃꯨꯛ ꯋꯥꯡꯕ ꯉꯥꯛꯇ, ꯅ꯭ꯌꯨ ꯐꯥꯎꯟꯂꯦꯟ ꯆꯠꯂꯦ, ꯂꯦꯞꯃꯨꯛ ꯋꯥꯡꯕ ꯉꯥꯛꯇ, ꯂꯥꯏꯃꯇꯣꯟ ꯆꯠꯂꯦ, ꯁꯨꯃꯥꯏꯅ ꯇꯧꯕ ꯉꯥꯛꯇ꯫ ꯑꯗꯨꯅ ꯃꯐꯝꯁꯤꯗꯒꯤ ꯂꯣꯛꯇꯥꯛ ꯄꯥꯠꯀꯤ ꯐꯖꯕꯗꯨꯁꯨ ꯃꯥꯡꯗ ꯎꯔꯦ꯫ ꯁꯤꯒꯤꯁꯤꯅ ꯚ꯭ꯌꯨ ꯄꯣꯏꯟ, ꯂꯥꯁ ꯚ꯭ꯌꯨ ꯄꯣꯏꯟ꯫ ꯑꯩꯈꯣꯏꯅ ꯒꯥꯔꯤ ꯊꯧꯗꯣꯔꯛꯄꯗ ꯁꯤ ꯂꯥꯁ ꯚ꯭ꯌꯨ ꯄꯣꯏꯟꯁꯤꯃ ꯆꯪꯉꯝꯗ꯭ꯔꯒꯗꯤ ꯅꯨꯡꯉꯥꯏꯇꯦ ꯍꯥꯏꯅ ꯆꯪꯉꯝꯕꯒꯤ ꯃꯤꯀꯨꯞꯇꯨꯅꯦ ꯑꯩꯈꯣꯏ ꯍꯧꯖꯤꯛ ꯂꯩꯍꯧꯔꯤꯁꯦ꯫ ꯉꯁꯥꯏ ꯒꯥꯔꯤ 57 ꯂꯥꯛꯑꯁꯨ ꯍꯧꯖꯤꯛ ꯒꯥꯔꯤꯁꯦ 10ꯃꯨꯛꯇꯒꯤ ꯍꯦꯟꯅ ꯂꯩꯇ꯭ꯔꯦ꯫ ꯑꯗꯨꯒꯤ ꯒꯥꯔꯤꯗꯨꯗ ꯂꯥꯛꯄꯤꯕ ꯃꯌꯥꯝꯗꯨꯒꯤ ꯍꯧꯖꯤꯛ ꯆꯪꯁꯤꯜꯂꯤꯁꯤꯅꯤ꯫ ꯑꯗꯨꯅ ꯁꯤꯒꯤ ꯚ꯭ꯌꯨ ꯄꯣꯏꯟꯁꯤ ꯃꯃꯥꯡꯗꯗꯤ ꯌꯥꯝ ꯑꯩꯈꯣꯏꯒꯤ ꯄꯨꯡꯀꯣꯛ ꯀꯣꯛꯑꯒ ꯂꯩꯔꯝꯕꯅꯤ꯫ ꯍꯧꯖꯤꯛꯇꯤ ꯌꯦꯡꯉꯣ, ꯌꯥꯝ ꯏꯁꯪ ꯁꯪꯉꯒ ꯂꯦꯞꯃꯨꯛ ꯋꯥꯡꯕ ꯇꯨꯝꯅꯧ, ꯑꯗꯒꯤ ꯅꯥꯄꯤ ꯁꯨꯝꯕ, ꯁꯤꯒꯤ ꯀꯔꯤꯌꯦ, ꯁꯤꯁꯤꯅ ꯀꯔꯤꯌꯦ, ꯐꯨꯔꯤ ꯊꯨꯡꯕꯗ ꯌꯥꯝ ꯐꯨꯠꯂꯒ ꯏꯔꯨꯖꯕ ꯌꯥꯕꯗꯣ, ꯑꯗꯨꯝꯕ꯫ ꯁꯤꯒꯤ ꯚ꯭ꯌꯨ ꯄꯣꯏꯟꯁꯤꯗꯒꯤ ꯐꯖꯕꯗꯨꯗꯤ ꯂꯣꯏꯔꯦ ꯃꯌꯥꯝꯅ꯫ ꯑꯗꯨꯒ ꯁꯤꯒꯤ ꯎꯁꯤꯁꯨ ꯃꯃꯥꯡꯗ ꯏꯀꯪ ꯀꯪꯅ ꯂꯩꯍꯧꯕ ꯎꯗꯣ ꯃꯌꯣꯟ ꯆꯣꯡꯉꯝꯃꯦ꯫ ꯀꯌꯥꯗ ꯐꯖꯔꯕꯅꯣꯁꯦ! ꯑꯩꯒꯤ ꯅꯤꯡꯕ ꯊꯨꯡꯉꯦ ꯍꯥꯏꯕ ꯌꯥꯔꯦ꯫ ꯎꯁꯤꯅ ꯃꯌꯣꯟ ꯆꯣꯡꯉꯝꯕ, ꯏꯀꯪ ꯀꯪꯉꯝꯗꯕ, ꯍꯥꯟꯅꯗꯤ ꯂꯥꯃꯩ ꯆꯥꯛꯄꯒꯤ ꯏꯃꯨ ꯃꯨꯔꯒ ꯃꯅꯥꯐꯥꯎ ꯑꯃꯠꯇ ꯄꯥꯟꯗꯉꯩ ꯂꯩꯔꯝꯕ ꯎꯗꯣ ꯍꯧꯖꯤꯛꯇꯤ ꯃꯌꯣꯟ ꯆꯣꯡꯉꯝꯃꯦ꯫ ꯑꯣꯟꯊꯣꯛꯅ ꯄꯨꯛꯅꯤꯡ ꯅꯨꯡꯁꯤꯈ꯭ꯔꯦ꯫ ꯑꯗꯨꯒ ꯑꯩꯅ ꯚ꯭ꯌꯨꯗꯨ ꯎꯠꯂꯛꯄꯗꯣ, ꯑꯁꯣꯝꯒꯤ ꯚ꯭ꯌꯨꯁꯦ ꯁꯨꯃꯥꯏꯅ ꯁꯤꯗꯩ ꯀꯦꯃꯦꯔꯥ ꯀꯥꯞꯄꯒ ꯎꯠꯆꯔꯛꯈꯤꯕꯅꯤ꯫ ꯑꯥꯗ ꯂꯩꯆꯤꯟ ꯄꯥꯏꯔꯤꯁꯤꯁꯨ ꯌꯥꯝ ꯐꯖꯩ꯫ ꯃꯩꯒ ꯆꯥꯛꯂꯛꯄ ꯃꯥꯜꯂꯦ ꯑꯥꯗꯩ ꯂꯩꯆꯤꯟ ꯄꯥꯏꯔꯤꯁꯦ꯫ ꯑꯗꯨꯒ ꯑꯦꯔꯣꯄ꯭ꯂꯦꯟ ꯀ꯭ꯔꯥꯁ ꯁꯥꯏꯠꯇꯨꯃ ꯁꯤꯗꯒꯤ ꯍꯦꯛ ꯃꯊꯛꯀꯤ ꯆꯤꯡꯁꯤꯗ ꯑꯣꯏ ꯂꯩꯔꯝꯃꯦ ꯑꯦꯔꯣꯄ꯭ꯂꯦꯟ ꯀ꯭ꯔꯥꯁ ꯁꯥꯏꯠꯇꯣ꯫ ꯑꯗꯨꯒ ꯌꯦꯡꯕꯤꯔꯣ ꯁꯤꯗꯒꯤ ꯚ꯭ꯌꯨꯁꯦ, ꯉꯁꯥꯏꯒꯤ ꯃꯌꯥꯝꯅ ꯌꯦꯡꯕ ꯚ꯭ꯌꯨꯗꯨꯒ ꯆꯞ ꯃꯥꯟꯅꯕ ꯚ꯭ꯌꯨ ꯑꯃ ꯍꯧꯖꯤꯛ ꯑꯃꯨꯛ ꯐꯪꯉꯦ꯫ ꯁꯤꯅ ꯂꯥꯁ ꯚ꯭ꯌꯨ ꯄꯣꯏꯟ ꯑꯣꯏꯔꯅꯤ ꯑꯩꯈꯣꯏ ꯍꯧꯖꯤꯛ ꯍꯧꯖꯤꯛ꯫ ꯑꯁꯣꯝꯗꯒꯤ ꯀꯥꯔꯛꯄ ꯌꯥꯕ꯭ꯔꯕ? 2022ꯗ ꯉꯁꯤꯁꯨ ꯃꯌꯥꯝ ꯑꯩꯈꯣꯏ ꯇꯤꯝꯁꯦ ꯑꯃꯨꯛ ꯂꯥꯛꯑꯒ ꯃꯆꯦꯠ ꯃꯀꯥꯏꯒ ꯇꯥꯔꯤꯕ꯭ꯔꯥ ꯍꯥꯏꯕꯗꯨ ꯌꯦꯡꯅꯕꯒꯤꯗꯃꯛꯇ ꯑꯩꯈꯣꯏ ꯀꯨꯝꯊꯅꯕ, ꯑꯩꯈꯣꯏ ꯑꯇꯣꯞꯄ ꯌꯨꯇ꯭ꯌꯨꯕ ꯆꯦꯅꯦꯜꯁꯤꯡꯅ ꯃꯆꯦꯠ ꯃꯀꯥꯏ ꯌꯥꯝ ꯈꯨꯟꯈꯤꯕ ꯂꯩꯔꯦ꯫ ꯑꯗꯨꯅ ꯑꯩꯈꯣꯏꯁꯨ ꯃꯆꯦꯠ ꯃꯀꯥꯏ ꯑꯝꯇ ꯈꯨꯟꯕ ꯌꯥꯕ꯭ꯔꯥ ꯌꯦꯡꯒꯦꯅ ꯇꯧꯔꯤ꯫ ꯑꯗꯨꯒ ꯅꯨꯃꯤꯠꯇꯨꯗ ꯂꯩꯈꯤꯗ꯭ꯔꯕꯁꯤꯡꯗ ꯑꯩꯈꯣꯏꯅ ꯃꯁꯤꯗ ꯂꯥꯛꯄ ꯃꯐꯝꯁꯤꯗ ꯄꯨꯛꯅꯤꯡ ꯌꯥꯝ ꯅꯨꯡꯁꯤꯕ ꯐꯥꯎꯏ, ꯑꯋꯥꯕ ꯐꯣꯡꯗꯣꯛꯆꯔꯤ꯫ ꯂꯩꯈꯤꯗ꯭ꯔꯕꯁꯤꯡꯗꯨꯒꯤ ꯊꯋꯥꯏꯅ ꯂꯥꯏꯔꯝꯂꯦꯟꯗ ꯏꯪꯅ ꯆꯤꯛꯅ ꯂꯩꯕꯤꯅꯕ ꯑꯩꯈꯣꯏꯅ ꯊꯧꯅꯤꯖꯔꯤ꯫ ꯑꯗꯣ ꯑꯩꯈꯣꯏ ꯁꯤ ꯃꯐꯝꯁꯤꯗ ꯀꯨꯝꯊꯔꯒ ꯍꯥꯏꯐꯦꯠ ꯑꯦꯛꯁꯄ꯭ꯂꯣꯔ ꯇꯧꯖꯒꯦ꯫ ꯇꯤꯡꯈꯪꯗꯤ ꯄꯥꯜꯂꯤꯀꯣ, ꯑꯗꯨꯝ ꯄꯥꯏꯕ ꯌꯥꯏ꯫